ꯑꯃꯦꯔꯤꯀꯥꯒꯤ ꯉꯁꯤꯁꯨ F-16 ꯑꯃꯁꯨ ꯏꯔꯥꯟꯒꯤ ꯇꯔꯞꯇꯒꯤ ꯂꯧꯊꯈ꯭ꯔꯦ ꯍꯥꯏꯔꯤ꯫ ꯃꯁꯤꯁꯨ ꯑꯅꯧꯕ ꯄꯥꯎꯅꯤ ꯉꯁꯤꯒꯤ꯫ ꯑꯗꯨꯒ ꯏꯔꯥꯟꯒꯤꯗꯤ ꯍꯥꯏꯈꯤꯕ ꯋꯥꯁꯦ ꯋꯥꯁꯛꯈꯤꯕ ꯄꯣꯠꯅꯤꯅ ꯃꯈꯣꯏꯗ ꯁꯤꯒꯨꯝꯕ ꯃꯐꯝ ꯑꯃꯗ ꯑꯦꯇꯦꯛ ꯇꯧꯔꯛꯑꯒꯗꯤ ꯃꯈꯣꯏꯒꯤꯁꯨ ꯑꯗꯨꯗꯒꯤ ꯍꯦꯟꯕ ꯃꯐꯝ ꯑꯃꯗ ꯑꯦꯇꯦꯛ ꯇꯧꯒꯅꯤ ꯍꯥꯏꯕꯁꯦ ꯏꯔꯥꯟꯒꯤꯗꯤ ꯋꯥꯁꯛꯅꯦꯕ꯫ ꯋꯥꯁꯛꯁꯦ ꯑꯗꯨꯝ ꯉꯥꯛꯅ ꯑꯗꯨꯝ ꯆꯠꯂꯦꯕ꯫ ꯏꯔꯥꯟꯗ ꯉꯁꯤ ꯑꯣꯏꯜꯒꯤꯗ ꯇꯧꯔꯦ, ꯃꯈꯣꯏꯒꯤꯁꯨ ꯑꯣꯏꯜꯒꯤꯗ ꯑꯗꯨꯝ ꯇꯧꯔꯅꯤ꯫ ꯑꯣꯏꯜ ꯊꯨꯒꯥꯏꯔꯅꯤ, ꯑꯣꯏꯜꯒꯤꯗ ꯀꯥꯞꯁꯤꯜꯂꯅꯤ꯫ ꯗꯥꯏꯔꯦꯛ ꯍꯤꯠꯅꯤ ꯇꯧꯗꯣꯏꯁꯦ ꯏꯔꯥꯟꯅ꯫ ꯑꯗꯩ ꯒ꯭ꯌꯥꯁꯀꯤꯗ ꯇꯧꯔꯛꯑꯕꯅꯤꯅ ꯃꯈꯣꯏꯒꯤꯁꯨ ꯒ꯭ꯌꯥꯁꯀꯤ ꯆꯥꯎꯔꯕ ꯃꯣꯏꯒꯤ ꯑꯣꯏꯜꯒꯤ ꯂꯩꯔꯤꯕ ꯖꯒꯥꯁꯤꯗ, ꯒ꯭ꯌꯥꯁꯀꯤ ꯂꯩꯔꯤꯕ ꯖꯒꯥꯗ, ꯃꯣꯏꯒꯤ ꯆꯥꯎꯔꯕ ꯂꯩꯔꯤꯕ ꯖꯒꯥꯁꯤꯗꯅꯦꯕ ꯑꯃꯨꯛꯀ ꯏꯔꯥꯟꯅ ꯑꯦꯇꯦꯛ ꯇꯧꯔꯛꯏꯁꯦꯀꯣ꯫ ꯏꯔꯥꯟꯅ ꯑꯦꯇꯦꯛ ꯇꯧꯔꯛꯏꯁꯦ ꯍꯥꯏꯗꯤ ꯑꯆꯨꯝꯕꯗꯅꯤꯀꯣ꯫ ꯃꯣꯏꯅ ꯇꯧꯅꯤ ꯍꯥꯏꯈꯤꯕ ꯃꯐꯝꯗꯨꯗ ꯃꯣꯏ ꯑꯦꯛꯖꯦꯛꯂꯤ ꯑꯗꯨꯝ ꯇꯧꯋꯦꯕ꯫ ꯇꯧꯔꯣꯏ ꯍꯥꯏꯕ ꯃꯐꯝꯗ ꯃꯣꯏ ꯇꯧꯗꯦꯕ꯫ ꯇꯧꯒꯅꯤ ꯍꯥꯏꯈ꯭ꯔꯗꯤ ꯇꯧꯔꯦꯕ ꯃꯣꯏ ꯇꯧꯋꯦꯕ ꯃꯣꯏꯀꯣ꯫ ꯇꯧꯗꯕ ꯂꯩꯇꯦꯕ꯫ ꯇꯧꯔꯛꯄ ꯇꯥꯕꯅꯤ, ꯃꯤꯒꯤꯗ ꯇꯧꯔꯨꯔꯒꯗꯤ ꯃꯣꯏꯁꯨ ꯇꯧꯔꯛꯄ ꯇꯥꯕꯅꯦꯕ꯫ ꯍꯧꯖꯤꯛ ꯑꯅꯧꯕ ꯄꯥꯎꯗ ꯏꯔꯥꯟꯅ ꯍꯧꯖꯤꯛ ꯍꯥꯏꯔꯤꯁꯦ ꯃꯈꯣꯏꯒꯤ ꯀꯔꯤꯒꯨꯝꯕ ꯍꯦꯛ ꯃꯈꯣꯏꯒꯤ ꯃꯔꯨꯑꯣꯏꯕ ꯖꯒꯥꯗ ꯀꯔꯤꯒꯨꯝꯕ ꯑꯦꯇꯦꯛ ꯇꯧꯔꯛꯄ ꯇꯥꯔꯒꯗꯤ ꯃꯈꯣꯏꯅꯁꯨ ꯃꯤꯗꯜ ꯏꯁꯀꯤ ꯃꯔꯨꯑꯣꯏꯕ ꯖꯒꯥꯗ ꯑꯦꯇꯦꯛ ꯁꯣꯏꯗꯅ ꯇꯧꯔꯛꯀꯅꯤ ꯍꯥꯏꯕꯁꯤꯅꯤ꯫ ꯃꯈꯣꯏꯒꯤ ꯒ꯭ꯌꯥꯁ ꯑꯃꯗꯤ ꯑꯣꯏꯜꯒꯤ ꯂꯩꯐꯝ ꯖꯒꯥꯁꯤꯗ ꯑꯦꯇꯦꯛ ꯇꯧꯔꯛꯄ ꯇꯥꯔꯒꯗꯤ ꯃꯈꯣꯏꯒꯤ ꯃꯤꯗꯜ ꯏꯁꯇ ꯂꯩꯔꯤꯕ ꯑꯣꯏꯜ ꯑꯃꯗꯤ ꯒ꯭ꯌꯥꯁꯀꯤ ꯂꯩꯐꯝ ꯃꯣꯏꯒꯤ ꯐꯦꯁꯤꯂꯤꯇꯤꯁꯤꯡꯁꯤꯗ ꯑꯦꯇꯦꯛ ꯇꯧꯔꯛꯀꯅꯤ ꯁꯤꯅꯤ ꯍꯥꯏꯔꯤꯁꯦ꯫ ꯑꯗꯨꯏꯗꯨꯅ ꯁꯤꯅꯤ ꯑꯅꯧꯕ ꯄꯥꯎꯁꯦ꯫ ꯑꯗꯨꯒ ꯁꯥꯎꯠ ꯂꯦꯕꯅꯟꯗ ꯏꯖꯔꯦꯜ ꯇꯔꯞꯇꯒꯤ ꯑꯦꯇꯦꯛ ꯌꯥꯝ ꯀꯟꯅ ꯇꯧꯋꯦ ꯍꯥꯏꯔꯤ꯫ ꯃꯁꯤꯁꯨ ꯍꯧꯖꯤꯛ ꯑꯩꯅ ꯇꯥꯖꯕ ꯄꯥꯎꯅꯤ꯫ ꯑꯩꯅ ꯇꯥꯖꯕ ꯄꯥꯎꯗ ꯍꯧꯖꯤꯛ ꯁꯥꯎꯠ ꯂꯦꯕꯅꯟꯗ ꯑꯦꯇꯦꯛ ꯌꯥꯝ ꯀꯟꯅ ꯇꯧꯋꯦꯅ ꯍꯥꯏꯔꯤ꯫ ꯑꯗꯨꯒ ꯍꯤꯖꯕꯨꯜꯂꯥꯍꯒꯤ ꯇꯔꯞꯇꯒꯤꯁꯨ ꯌꯥꯝ ꯀꯟꯅ ꯑꯦꯇꯦꯛ ꯇꯧꯕꯒꯤ ꯋꯥꯅꯤ꯫ ꯑꯗꯨꯒ ꯉꯔꯥꯡ ꯑꯦꯇꯦꯛ ꯇꯧꯈꯤꯕ ꯗꯤꯃꯣꯅꯥ ꯍꯥꯏꯔꯤꯕ ꯖꯒꯥꯁꯤꯗꯒꯤ ꯃꯤ ꯀꯌꯥ ꯑꯃ ꯑꯁꯣꯛ ꯑꯄꯟ ꯌꯥꯎꯕ ꯀꯌꯥ ꯑꯃꯁꯨ ꯑꯩꯈꯣꯏꯒꯤ ꯃꯣꯏ ꯂꯧꯊꯣꯛꯑꯦꯅ ꯍꯥꯏꯔꯤ꯫ ꯑꯗꯨꯒ ꯃꯤ ꯑꯗꯨꯛ ꯁꯤꯕ ꯑꯗꯥ ꯁꯤꯕ ꯍꯥꯏꯕꯁꯦ ꯃꯣꯏꯒꯤ ꯔꯤꯄꯣꯔꯠ ꯀꯌꯥ ꯂꯣꯠꯁꯤꯜꯂꯤ, ꯃꯣꯏ ꯀꯌꯥ ꯍꯥꯏꯗꯣꯛꯇꯦ꯫ ꯑꯗꯨꯅ ꯃꯔꯝ ꯑꯣꯏꯔꯒ ꯑꯁꯦꯡꯕ ꯁꯤ ꯑꯃ ꯁꯤꯔꯦ, ꯃꯤ ꯑꯗꯨꯛ ꯁꯤꯔꯦ, ꯑꯗꯥ ꯑꯃ ꯍꯤꯡꯉꯤ ꯍꯥꯏꯕꯒꯤ ꯑꯁꯦꯡꯕ ꯄꯥꯎꯗꯤ ꯈꯪꯕ ꯉꯝꯗꯦ꯫ ꯇꯧꯏꯒꯨꯝꯕꯁꯨꯡ ꯍꯤꯡꯅ ꯃꯣꯏꯅ ꯃꯤ ꯈꯔ ꯌꯥꯝꯈ꯭ꯔꯕ ꯃꯤꯅꯤꯀꯣ, ꯈꯖꯤꯛ ꯈꯔꯛꯇꯤ ꯅꯠꯇ꯭ꯔꯦ, ꯌꯥꯝꯈ꯭ꯔꯕ ꯃꯤꯅꯤ ꯃꯣꯏꯅ ꯗꯤꯃꯣꯅꯥ ꯍꯥꯏꯔꯤꯕ ꯖꯒꯥ ꯑꯁꯤꯗꯒꯤ ꯍꯤꯡꯅ ꯂꯧꯊꯣꯛꯑꯦꯅ ꯍꯥꯏꯔꯤꯁꯦ꯫ ꯍꯧꯖꯤꯛꯀꯤ ꯄꯥꯎꯗ ꯑꯃꯦꯔꯤꯀꯥ ꯑꯃꯗꯤ ꯏꯖꯔꯦꯜꯒꯤ ꯇꯔꯞꯇꯒꯤ ꯏꯔꯥꯟ ꯃꯅꯨꯡꯗ ꯑꯦꯇꯦꯛ ꯇꯧꯕꯗꯒꯤ ꯃꯤ ꯑꯗꯨꯛꯀꯤ ꯃꯇꯤꯛ ꯑꯁꯣꯛ ꯑꯄꯟ ꯀꯌꯥ ꯑꯃ ꯌꯥꯎꯋꯦ ꯍꯥꯏꯔꯤ꯫ ꯑꯜꯂꯥꯍꯗ ꯗꯨआ ꯇꯧꯃꯤꯟꯅꯁꯤ ꯃꯈꯣꯏꯕꯨ ꯑꯜꯂꯥꯍꯅ ꯉꯥꯛꯄꯤ ꯁꯟꯕꯤꯕ ꯑꯣꯏꯁꯅꯨ, ꯑꯁꯣꯛ ꯑꯄꯟ ꯀꯌꯥꯗꯒꯤ, ꯑꯁꯤ ꯑꯅꯥ ꯀꯌꯥꯗꯒꯤ ꯉꯥꯛꯄꯤꯕ ꯑꯣꯏꯁꯅꯨ ꯍꯥꯏꯅ ꯗꯨआ ꯇꯧꯃꯤꯟꯅꯁꯤ, ꯗꯨआ ꯌꯥꯎꯃꯤꯟꯅꯁꯤ ꯃꯌꯥꯝ꯫ ꯌꯥꯝꯅ ꯃꯤ ꯑꯌꯥꯝꯕꯅ ꯑꯁꯣꯛ ꯑꯄꯟ ꯀꯌꯥ ꯑꯃ ꯑꯁꯤ ꯑꯅꯥ ꯌꯥꯎꯕꯒꯤ ꯄꯥꯎꯅꯤ ꯍꯧꯖꯤꯛ ꯐꯪꯕ ꯄꯥꯎꯗ꯫